ꯄꯥꯡꯒꯜꯁꯤꯡꯁꯤꯅ ꯑꯍꯥꯟꯕ ꯂꯥꯛꯄꯗ ꯃꯅꯤꯄꯨꯔꯗ ꯑꯩꯈꯣꯏꯁꯤ ꯏꯅꯤꯡꯊꯧꯗꯨꯅ ꯁꯥꯒꯩ ꯄꯤꯔꯒ ꯑꯩꯈꯣꯏꯅ ꯃꯅꯤꯄꯨꯔꯗ ꯊꯝꯃꯝꯃꯤꯁꯤ ꯀꯔꯤꯒꯤꯅꯣ? ꯃꯇꯝꯗꯨꯗ ꯑꯩꯈꯣꯏꯁꯦ ꯈꯨꯠ ꯁꯥ ꯍꯩꯕ, ꯑꯅꯧꯕ ꯇꯦꯛꯅꯣꯂꯣꯖꯤ ꯀꯌꯥ ꯑꯃ ꯃꯅꯤꯄꯨꯔꯗ ꯄꯨꯁꯜꯂꯛꯄ ꯉꯝꯈꯤꯕ, ꯑꯗꯨꯒ ꯑꯩꯈꯣꯏꯅ ꯄꯨꯁꯜꯂꯛꯄ ꯇꯦꯛꯅꯣꯂꯣꯖꯤ, ꯇꯦꯛꯅꯤꯛ ꯃꯌꯥꯝꯗꯨꯅ ꯃꯅꯤꯄꯨꯔꯁꯦ ꯆꯥꯎꯈꯠꯄ, ꯒ꯭ꯔꯤꯟ ꯔꯤꯚꯣꯂꯨꯁꯟ ꯂꯥꯛꯈꯤꯕ꯫ ꯅꯈꯣꯏ ꯊꯥꯖꯔꯝꯗꯕ ꯌꯥꯏ꯫ ꯑꯩꯈꯣꯏ ꯃꯅꯤꯄꯨꯔꯤ ꯃꯨꯁꯂꯤꯝ ꯍꯥꯏꯅ ꯂꯥꯏꯔꯤꯛ ꯑꯃ ꯂꯩꯕꯅꯦ, ꯑꯗꯨꯗ ꯄꯥꯕꯤꯌꯣ꯫ ꯑꯩꯈꯣꯏꯅ ꯂꯥꯛꯄ ꯃꯇꯝꯗꯨꯗ ꯑꯩꯈꯣꯏꯅ ꯑꯦꯒ꯭ꯔꯤꯀꯜꯆꯔ ꯔꯤꯚꯣꯂꯨꯁꯟꯁꯦ ꯑꯩꯈꯣꯏ ꯄꯥꯡꯒꯜꯁꯤꯡꯅ ꯃꯅꯤꯄꯨꯔꯗ ꯄꯨꯔꯛꯈꯤꯕꯅꯦꯕ꯫ ꯂꯧ ꯂꯤꯡꯊꯣꯛꯑꯒ ꯊꯥꯕ, ꯑꯗꯒꯤ ꯆꯐꯨ ꯁꯥꯕ, ꯅꯣꯡꯃꯩ ꯁꯥꯕ, ꯑꯦꯒ꯭ꯔꯤꯀꯜꯆꯔ ꯇꯦꯛꯅꯤꯛꯁ, ꯀ꯭ꯔꯥꯐꯠꯁ, ꯑꯅꯧ ꯑꯅꯧꯕ ꯑꯥꯏꯗꯤꯌꯥꯁ ꯃꯌꯥꯝ ꯑꯩꯈꯣꯏ ꯏꯄꯥ ꯏꯄꯨꯁꯤꯡꯗꯣ ꯍꯩꯌꯦꯕ, ꯈꯪꯉꯦꯕ꯫ ꯑꯗꯨꯅ ꯃꯔꯝ ꯑꯣꯏꯔꯒ ꯏꯅꯤꯡꯊꯧꯅ ꯑꯩꯈꯣꯏꯁꯤ ꯂꯩꯕꯗ ꯃꯅꯤꯄꯨꯔꯁꯤ ꯀꯥꯟꯅꯅꯦꯅ ꯈꯜꯂꯒ ꯃꯈꯣꯏꯒꯤ ꯅꯤꯡꯉꯣꯜꯗꯨ ꯄꯤꯔꯒ ꯑꯩꯈꯣꯏꯁꯤ ꯊꯝꯈꯤꯕꯅꯦꯕ, ꯁꯥꯒꯩ ꯄꯤꯔꯒ꯫ ꯃꯥꯅꯤꯀꯣ? ꯑꯗꯨꯅ ꯃꯇꯝꯗꯨꯗ ꯑꯩꯅ ꯍꯥꯏꯖꯔꯤꯁꯦ, ꯑꯩꯈꯣꯏꯒꯤ ꯖꯦꯅꯦꯔꯦꯁꯟ ꯃꯃꯥꯡꯒꯤ ꯏꯄꯥ ꯏꯄꯨꯁꯤꯡꯗꯨꯅ ꯃꯅꯤꯄꯨꯔꯗ ꯂꯩꯔꯝꯕꯗ ꯑꯩꯈꯣꯏꯁꯦ ꯀꯥꯟꯅꯕ ꯃꯤꯅꯦꯕ꯫ ꯑꯗꯨꯅꯅꯦꯕ ꯑꯩꯈꯣꯏꯅ ꯃꯅꯤꯄꯨꯔꯗ ꯀꯥꯟꯅꯕꯁꯨ ꯄꯤꯔꯝꯃꯤ, ꯀꯥꯟꯅꯕ ꯃꯤ ꯑꯣꯏꯕꯗꯨꯅꯕꯨ ꯃꯈꯣꯏꯅ ꯃꯈꯣꯏꯒꯤ ꯅꯤꯡꯉꯣꯜ ꯐꯥꯎꯕ ꯄꯤꯔꯒ ꯑꯩꯈꯣꯏꯕꯨ ꯊꯝꯕꯤꯔꯤꯕꯅꯦꯕ꯫ ꯑꯩꯈꯣꯏꯒꯤ ꯑꯍꯥꯟꯕ ꯃꯅꯤꯄꯨꯔꯒꯤ ꯁ꯭ꯇꯦꯠꯍꯨꯗ ꯐꯪꯉꯕ ꯃꯇꯨꯡꯗ ꯆꯤꯐ ꯃꯤꯅꯤꯁꯇꯔ ꯑꯣꯏꯔꯝꯕꯗꯣ ꯑꯩꯈꯣꯏ ꯄꯥꯡꯒꯜꯅꯦꯕ꯫ ꯍꯧꯖꯤꯛꯀꯤ ꯁ꯭ꯇꯦꯖꯗ ꯑꯩꯈꯣꯏ ꯄꯥꯡꯒꯜꯁꯤꯡꯒꯤ ꯁ꯭ꯇꯦꯇꯁ ꯑꯃꯨꯛꯇꯪ ꯈꯟꯅꯅꯦꯕ꯫ ꯉꯁꯥꯏ ꯂꯩꯔꯝꯃꯤꯕ ꯒ꯭ꯂꯣꯔꯤꯌꯁ ꯄꯥꯁ, ꯑꯩꯈꯣꯏꯒꯤ ꯂꯩꯔꯝꯃꯤꯕ ꯒ꯭ꯂꯣꯔꯤꯌꯁ ꯄꯥꯁ, ꯌꯥꯝꯅ ꯃꯤꯅ ꯏꯀꯥꯏ ꯈꯨꯝꯅꯕ, ꯁꯨꯕ ꯅꯣꯝꯕ ꯀꯟꯕ, ꯃꯅꯤꯄꯨꯔꯕꯨ ꯆꯥꯎꯊꯣꯛ ꯍꯦꯟꯅ ꯄꯨꯊꯣꯛꯍꯟꯕ ꯉꯝꯕ, ꯃꯅꯤꯄꯨꯔꯒꯤ ꯋꯥꯔꯗ ꯃꯇꯦꯡ ꯄꯥꯡꯕ ꯉꯝꯕ, ꯇꯥꯡꯀꯛ ꯇꯥꯡꯀꯛ ꯈꯨꯗꯤꯡꯃꯛꯇ ꯑꯩꯈꯣꯏꯅ ꯊꯋꯥꯏ ꯊꯥꯗꯣꯛꯑꯒ ꯃꯅꯤꯄꯨꯔ ꯏꯃꯥ ꯂꯩꯕꯥꯛꯀꯤꯗꯃꯛ ꯀꯠꯊꯣꯛꯄ ꯉꯝꯕ ꯑꯣꯏꯔꯝꯕꯗꯨꯅ ꯍꯧꯖꯤꯛ ꯑꯣꯏꯔꯤꯕ ꯃꯇꯝꯁꯤ ꯌꯦꯡꯉꯣꯕ꯫ ꯑꯁꯤꯗ ꯑꯦꯌꯥꯔꯄꯣꯔꯠꯇ ꯈꯣꯏ ꯈꯥꯛꯑꯒ ꯀꯨꯔꯇꯥ ꯂꯤꯠꯂꯒ ꯆꯠꯂꯗꯤ, "ꯑꯝꯇ ꯉꯥꯏꯈꯣ, ꯅꯪꯒꯤꯗꯨ ꯆꯦꯛ ꯇꯧꯒꯦ" ꯍꯥꯏꯔꯦ꯫ ꯅꯣꯡꯃ ꯒꯨꯂꯤ ꯌꯥꯎꯔꯝꯒꯗ꯭ꯔꯥ? ꯆꯨꯝꯗꯕ꯭ꯔꯣ ꯑꯩꯅ ꯍꯥꯏꯔꯤꯁꯦ? ꯑꯩꯈꯣꯏꯁꯤꯕꯨ, ꯑꯩꯈꯣꯏꯒꯤ ꯁ꯭ꯇꯦꯇꯁꯁꯤ ꯀꯗꯥꯏꯗꯒꯤ ꯀꯗꯥꯏ ꯌꯧꯈ꯭ꯔꯕꯅꯣ? ꯃꯤꯅ ꯁꯤꯗꯒꯤ ꯃꯁꯤ ꯂꯣꯏꯅꯃꯛ ꯑꯩꯈꯣꯏꯅ ꯂꯣꯏꯅꯃꯛ ꯂꯥꯟꯕꯗꯤ ꯅꯠꯇꯦ꯫ ꯁ꯭ꯇꯦꯔꯤꯑꯣꯇꯥꯏꯄꯤꯡꯁꯨ ꯇꯧꯏ꯫ ꯁ꯭ꯇꯦꯔꯤꯑꯣꯇꯥꯏꯄꯤꯡ ꯇꯧꯕꯗꯨꯁꯨ, ꯃꯗꯨꯁꯨ ꯃꯌꯥꯝꯅ ꯇꯧꯕꯤꯗꯕ ꯐꯩ꯫ ꯇꯧꯕꯇꯕꯨ ꯑꯩꯈꯣꯏꯒꯤ ꯃꯅꯨꯡꯗꯁꯨ ꯑꯃꯣꯠꯄꯗꯤ ꯈꯔ ꯂꯩꯌꯦ꯫ ꯑꯗꯨꯅ ꯑꯩ ꯏꯆꯥ ꯏꯅꯥꯎꯁꯤꯡꯗ ꯑꯩꯅ ꯍꯥꯏꯖꯔꯤꯁꯦ, ꯑꯩꯈꯣꯏꯅ ꯄꯥꯁ, ꯒ꯭ꯂꯣꯔꯤꯌꯁ ꯄꯥꯁ ꯑꯩꯈꯣꯏꯒꯤ ꯂꯩꯔꯤꯕꯗꯣ, ꯑꯗꯨꯃꯥꯏꯅ ꯍꯧꯖꯤꯛꯁꯨ ꯑꯩꯈꯣꯏ ꯁꯃꯥꯖꯁꯤꯗ ꯀꯟꯇ꯭ꯔꯤꯕ꯭ꯌꯨꯠ ꯇꯧꯕ ꯉꯝꯕ ꯃꯤ, ꯁꯃꯥꯖꯁꯤꯗ ꯀꯥꯟꯅꯕ ꯑꯣꯏꯒꯗꯕ ꯃꯤ, ꯑꯩ ꯑꯃ ꯂꯩꯕꯅ ꯂꯩꯀꯥꯏꯁꯤꯗ ꯀꯥꯟꯅꯒꯗꯕ ꯃꯤꯗꯨ ꯑꯣꯏꯁꯦꯕ꯫ ꯂꯩꯇ ꯂꯥꯏꯔꯗꯒꯤ ꯑꯩꯅ ꯀꯔꯤꯒꯨꯝꯕ ꯐꯠꯇꯕ ꯂꯝꯕꯤ ꯑꯃ ꯆꯠꯀꯦ ꯈꯜꯂꯒꯁꯨ, ꯃꯗꯨ ꯑꯜꯂꯥꯅ ꯌꯥꯕ ꯂꯝꯕꯤꯔꯥ ꯌꯥꯗꯕ ꯂꯝꯕꯤꯔꯥ ꯍꯥꯟꯅ ꯌꯦꯡꯊꯣꯛꯄ ꯗꯔꯀꯥꯔ ꯑꯣꯏ꯫ ꯑꯗꯨ ꯇꯁꯦꯡꯕꯗꯤ ꯑꯩꯈꯣꯏꯒꯤ ꯁꯣꯁꯥꯏꯇꯤꯅꯁꯨ, ꯂꯩꯔꯤꯕ ꯁꯣꯁꯥꯏꯇꯤꯒꯤ ꯂꯤꯗꯔꯁꯤꯞꯅꯁꯨ ꯏꯆꯥ ꯏꯅꯥꯎꯁꯤꯡꯁꯤꯅ ꯂꯝꯕꯤ ꯄꯤꯐꯝ ꯊꯣꯛꯏ꯫ ꯑꯩꯈꯣꯏꯒꯤ ꯂꯤꯗꯔꯁꯤꯞꯁꯤꯅ ꯃꯔꯝ ꯆꯥꯗꯕꯅꯅꯤ꯫ ꯑꯩꯈꯣꯏꯒꯤ ꯄꯥꯉꯜꯒꯤ ꯂꯤꯗꯔꯁꯤꯡꯁꯤꯅ ꯃꯔꯝ ꯆꯥꯔꯕ ꯇꯥꯔꯒꯗꯤ, ꯑꯩꯈꯣꯏꯒꯤ ꯏꯆꯥ ꯏꯅꯥꯎꯁꯤꯡꯁꯤ ꯃꯈꯣꯏꯒꯤ ꯁꯨꯐꯝ ꯅꯣꯝꯐꯝ, ꯃꯈꯣꯏꯒꯤ ꯀꯦꯔꯤꯌꯔ ꯀꯥꯎꯟꯁꯦꯂꯤꯡ, ꯃꯈꯣꯏꯕꯨ ꯃꯔꯝ ꯆꯥꯅ ꯀꯣꯆꯤꯡ ꯄꯤꯔꯒ, ꯅꯠꯇ꯭ꯔꯒ ꯃꯈꯣꯏꯕꯨ ꯑꯦꯅꯤ ꯇ꯭ꯔꯦꯗ ꯑꯃꯗ ꯋꯥꯖꯤꯕꯅ ꯇꯧꯔꯤꯕ ꯁꯨꯃꯥꯏꯅ ꯏꯟꯁꯇꯤꯇ꯭ꯌꯨꯠ ꯀꯌꯥ ꯂꯤꯡꯉꯒ ꯃꯈꯣꯏꯁꯤꯡꯕꯨ ꯇꯛ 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 ꯃꯔꯝ ꯆꯥꯕ ꯃꯇꯝ ꯃꯇꯝꯗ ꯃꯈꯣꯏꯒꯤ ꯁꯤꯟꯐꯝ ꯑꯗꯨ ꯄꯤꯕꯤꯒꯗꯕꯅꯤ꯫ ꯑꯗꯨꯒꯨꯝꯕꯗꯨ ꯑꯩꯈꯣꯏꯒꯤꯗ ꯋꯥꯠꯄꯅ ꯃꯔꯝ ꯑꯣꯏꯔꯒ ꯑꯩꯈꯣꯏꯒꯤꯗ ꯁꯤꯒꯨꯝꯕꯁꯤ ꯊꯣꯛꯄꯅꯤ꯫ ꯑꯩꯈꯣꯏꯒꯤꯗ ꯁꯥꯟꯅꯕꯨꯡ ꯃꯔꯝ ꯆꯥꯅ ꯂꯩꯇꯦ꯫ ꯑꯩꯈꯣꯏꯒꯤꯗ ꯀꯦꯔꯤꯌꯔ ꯒꯥꯏꯗꯦꯟꯁꯀꯤ ꯃꯔꯝ ꯆꯥꯕ ꯂꯩꯇꯦ꯫ ꯑꯩꯈꯣꯏꯒꯤꯗ ꯑꯦꯅꯤ ꯂꯤꯗꯔ ꯑꯃ ꯑꯩꯈꯣꯏ ꯄꯣꯂꯤꯇꯤꯀꯦꯜ ꯂꯤꯗꯔꯁꯤꯞꯇ ꯂꯥꯛꯂꯕꯗ, ꯄꯣꯂꯤꯇꯤꯀꯦꯜ ꯂꯤꯗꯔꯁꯤꯞ ꯈꯟꯕꯗ ꯑꯩꯈꯣꯏ ꯀꯔꯤ ꯇꯧꯔꯦ? ꯂꯨꯄꯥ 2000, 3000 ꯄꯤꯕ ꯃꯤꯗꯨꯅꯦꯕ ꯑꯩꯈꯣꯏꯅ ꯈꯜꯂꯤꯁꯦ꯫ ꯃꯥꯅ ꯃꯔꯝ ꯆꯥꯕ ꯂꯤꯗꯔ ꯑꯣꯏꯔꯒꯗꯤ ꯃꯥ ꯄꯩꯁꯥ ꯄꯤꯔꯒ ꯑꯩꯕꯨ ꯂꯤꯗꯔ ꯑꯣꯏꯒꯦ ꯍꯥꯏꯒꯗꯕ ꯅꯠꯇꯦ꯫ ꯃꯥꯅ ꯑꯁꯦꯡꯕ ꯃꯔꯝ ꯆꯥꯕ ꯂꯤꯗꯔ ꯑꯃ ꯑꯣꯏꯇꯥꯔꯒꯗꯤ ꯃꯌꯥꯝꯗ ꯄꯩꯁꯥ ꯄꯤꯔꯒ ꯃꯥ ꯅꯝꯊꯥꯛ ꯇꯧꯔꯒ ꯀꯔꯞꯁꯟ ꯇꯧꯕꯁꯦ ꯃꯤ ꯃꯔꯝ ꯆꯥꯗꯕꯗꯨꯅꯅꯦ꯫ ꯑꯩ ꯃꯔꯝ ꯆꯥꯗꯕꯗꯨꯅꯕꯨ ꯑꯩꯉꯣꯟꯗ ꯚꯣꯠ ꯄꯤꯌꯨ ꯍꯥꯏꯕꯗ ꯄꯩꯁꯥ ꯄꯤꯔꯒ ꯍꯥꯏꯔꯤꯅꯦꯕ꯫ ꯑꯗꯨꯅ ꯑꯩꯈꯣꯏꯒꯤ ꯂꯤꯗꯔꯁꯤꯡꯁꯦ ꯑꯁꯨꯃꯥꯏꯅ ꯇꯧꯕꯁꯤꯅ ꯃꯔꯝ ꯑꯣꯏꯔꯒ, ꯄꯥꯉꯜꯒꯤ ꯂꯤꯗꯔꯁꯤꯡꯁꯤꯅ ꯃꯔꯝ ꯆꯥꯗꯕꯅ ꯃꯔꯝ ꯑꯣꯏꯔꯒ ꯑꯩꯈꯣꯏꯒꯤ ꯏꯆꯥ ꯏꯅꯥꯎ ꯃꯥꯡꯕꯅꯦ ꯍꯥꯏꯕꯁꯦ ꯑꯩ ꯑꯦꯂꯦꯖ ꯇꯧꯔꯤꯕꯅꯤ꯫ ꯑꯦꯅꯤ ꯋꯥꯟ ꯑꯩ ꯗꯤꯕꯦꯠ ꯇꯧꯕꯗ ꯑꯀꯥꯏꯕ ꯂꯩꯔꯣꯏ꯫ ꯗꯤꯕꯦꯠ ꯇꯧꯅꯁꯤ꯫ ꯑꯗꯨꯅ ꯑꯩꯈꯣꯏꯒꯤ ꯂꯤꯗꯔꯁꯤꯡꯅꯁꯨ, ꯂꯤꯗꯔ ꯑꯣꯏꯒꯦꯅ ꯊꯣꯛꯄꯤꯔꯤꯕꯁꯤꯡꯅꯁꯨ ꯃꯁꯤꯒꯤ ꯁꯃꯥꯖꯗ ꯑꯩꯈꯣꯏꯕꯨ ꯁ꯭ꯇꯦꯔꯤꯑꯣꯇꯥꯏꯄꯤꯡ ꯇꯧꯔꯤꯕꯁꯦ, ꯅꯠꯇ꯭ꯔꯒ ꯑꯩꯈꯣꯏꯒꯤ ꯏꯆꯥ ꯏꯅꯥꯎꯅ ꯐꯠꯇꯕ ꯂꯩꯔꯤꯕꯁꯦ, ꯃꯁꯤ ꯁꯦꯝꯗꯣꯛꯁꯤ ꯍꯥꯏꯔꯒꯗꯤ ꯑꯩꯒꯤ ꯋꯥꯟ ꯋꯦ ꯁꯣꯂꯨꯁꯟꯗꯤ ꯑꯩꯈꯣꯏꯅ ꯏꯂꯦꯛꯁꯟꯗ ꯄꯩꯁꯥ ꯌꯥꯎꯕ, ꯄꯩꯁꯥ ꯁꯤꯖꯤꯟꯅꯕ ꯑꯁꯤ ꯇꯣꯛꯄ ꯃꯇꯝꯗ ꯑꯩꯒꯤ ꯑꯣꯏꯅꯤ ꯍꯥꯏꯕꯁꯦ ꯑꯩꯒꯤ ꯄ꯭ꯔꯣꯄꯣꯖꯦꯜꯅꯤ꯫